ꯍꯧꯖꯤꯛ ꯆꯠꯊꯔꯤꯕ ꯕꯟ ꯑꯁꯤ NRC ꯇꯧꯗꯅ ꯁꯦꯜꯁꯤꯌꯁ ꯇꯧꯕ ꯌꯥꯔꯣꯏ ꯍꯥꯏꯕꯒꯤ ꯃꯇꯥꯡꯗꯅꯤ ꯄꯨꯂꯤꯁꯅ ꯍꯧꯖꯤꯛ ꯇꯧꯔꯤꯕ ꯏꯔꯥꯡꯁꯤꯗ ꯄꯨꯂꯤꯁꯅ ꯇꯧꯔꯤꯕ ꯊꯧꯑꯣꯡꯁꯤꯁꯨ ꯌꯥꯝ ꯌꯥꯖꯅꯤꯡꯗꯦ ꯑꯗꯨꯅ ꯃꯌꯥꯝꯅꯁꯨ ꯕꯟ ꯆꯠꯊꯔꯤꯕ ꯑꯁꯤꯗ ꯁꯄꯣꯔꯠ ꯇꯧ ꯁ꯭ꯇꯨꯗꯦꯟꯁꯤꯡꯅ ꯆꯠꯊꯕꯗ ꯁꯥꯇ꯭ꯔꯁꯤꯡꯒꯤ ꯆꯠꯊꯔꯤꯕ ꯊꯧꯑꯣꯡ ꯁꯥꯇ꯭ꯔꯁꯤꯡꯒꯤ ꯇꯧꯔꯤꯕ ꯏꯔꯥꯡ ꯑꯦꯖꯤꯇꯦꯁꯟꯗꯨꯗ ꯄꯨꯂꯤꯁꯅ ꯆꯠꯊꯕ ꯀꯃꯥꯟꯗꯣꯁꯤꯡꯅ ꯇꯧꯔꯤꯕ ꯃꯑꯣꯡꯗꯣ ꯌꯥꯝ ꯌꯥꯖꯅꯤꯡꯗꯦ ꯑꯁꯤꯒꯨꯝꯕ ꯂꯩꯕꯥꯛ ꯃꯆꯥ ꯇꯥꯗꯕ ꯊꯧꯑꯣꯡꯁꯤꯡꯁꯦ ꯇꯧꯍꯟꯅꯤꯡꯗꯦ ꯃꯇꯨꯡꯗꯁꯨ ꯇꯥꯔꯛꯄ ꯑꯆꯧ ꯑꯁꯥꯡ ꯂꯩꯔꯤꯕꯁꯤꯡꯁꯤꯅ ꯈꯔ ꯌꯦꯡꯁꯤꯟꯍꯟꯅꯤꯡꯉꯤ